Union Minister of State External Affairs and Education Doctor R.K. Ranjan ꯁꯤꯡꯅ ꯂꯨꯆꯤꯡꯗꯨꯅ ꯉꯁꯤ ꯏꯝꯐꯥꯜ ꯏꯁ ꯗꯤꯁꯇ꯭ꯔꯤꯛꯀꯤ ꯁꯝꯕꯩꯗ ꯒꯥꯎ ꯒꯥꯎ ꯆꯂꯣ ꯘꯔ ꯘꯔ ꯆꯂꯣ ꯀꯦꯝꯄꯦꯟ ꯆꯠꯊꯈ꯭ꯔꯦ꯫ ꯁꯝꯕꯩ ꯚꯤꯂꯦꯖ ꯗꯤꯕꯂꯞꯃꯦꯟ ꯀꯃꯤꯇꯤ ꯁꯝꯕꯩꯅ ꯁꯤꯟꯗꯨꯅ ꯄꯥꯡꯊꯣꯛꯈꯤꯕ ꯉꯁꯤ ꯀꯦꯝꯄꯦꯟ ꯑꯗꯨꯗ ꯍꯥꯟꯅꯒꯤ BJPꯒꯤ ꯃꯤꯔꯦꯞ ꯑꯣꯏꯈꯤꯕ ꯊꯥꯡꯖꯝ ꯃꯣꯍꯦꯟꯗ꯭ꯔꯣ, BJP ꯋꯥꯉꯥꯡꯂꯣꯏ R.K. Somendra ꯑꯃꯗꯤ ꯄꯥꯔꯇꯤ ꯑꯁꯤꯒꯤ ꯂꯤꯒꯦꯜ ꯑꯦꯗꯚꯥꯏꯖꯔ R.K. ꯁꯣꯃꯔꯖꯤꯠ ꯁꯤꯡꯁꯨ ꯁꯔꯨꯛ ꯌꯥꯈꯤ꯫ ꯄ꯭ꯔꯥꯏꯝ ꯃꯤꯅꯤꯁꯇꯔꯅ ꯄ꯭ꯔꯖꯥ ꯈꯨꯗꯤꯡꯃꯛꯁꯦ ꯋꯥꯗꯅꯕ ꯍꯣꯠꯅꯕꯁꯤꯗ ꯑꯩꯈꯣꯏꯒꯤ ꯄ꯭ꯔꯖꯥꯁꯤꯡ, ꯑꯁꯦꯡꯕ ꯐꯪꯐꯝ ꯊꯣꯛꯄ ꯄ꯭ꯔꯖꯥꯁꯤꯡ ꯀꯗꯥꯏ ꯐꯥꯎꯕ ꯃꯁꯤꯒꯤ ꯀꯥꯟꯅꯕ ꯂꯧꯔꯒꯦ ꯍꯥꯏꯁꯦ, ꯌꯨꯝ ꯌꯨꯝ ꯆꯠꯂꯒ, ꯈꯨꯡꯒꯪ ꯈꯨꯡꯒꯪ ꯆꯠꯂꯒ, ꯑꯩ ꯁꯤꯗꯒꯤ ꯀꯥꯖꯈꯤꯕ MPꯅꯤꯅ ꯑꯩ ꯏꯁꯥꯅ ꯆꯠꯂꯒ ꯃꯗꯨ ꯑꯁꯦꯡꯕ ꯄꯥꯎꯗꯨ ꯈꯪꯗꯣꯛꯎ ꯍꯥꯏꯗꯨꯅ ꯄꯤꯕꯒꯤꯗꯃꯛꯇ ꯑꯩ ꯉꯁꯤ ꯑꯩꯈꯣꯏꯒꯤ ꯑꯩꯒꯤ ꯃꯔꯨꯞ ꯃꯣꯍꯤꯟꯗ꯭ꯔꯣ ꯑꯃꯁꯨꯡ ꯑꯩꯒꯤ ꯄ꯭ꯔꯙꯥꯟ ꯀꯗꯥꯏ ꯂꯩꯕ ꯂꯣꯠꯈ꯭ꯔꯕ ꯄ꯭ꯔꯙꯥꯟ ꯃꯣꯏ ꯇꯧꯖꯔꯒ, ꯑꯗꯨꯒ BJPꯒꯤ ꯁ꯭ꯋꯥꯏꯗ ꯋꯥꯔꯀꯔ ꯂꯩꯕꯤꯔꯤꯕ ꯃꯌꯥꯝꯁꯤꯒ ꯄꯨꯜꯂꯒ ꯑꯁꯦꯡꯕ ꯑꯣꯟ ꯗ ꯁ꯭ꯄꯣꯠ ꯏꯁꯤꯡ ꯐꯪꯕꯅ ꯏꯁꯤꯡꯗ ꯍꯥꯏ ꯍꯥꯏꯅ ꯌꯨꯝꯊꯣꯡ ꯈꯨꯗꯤꯡꯒꯤ ꯇꯦꯞ ꯋꯥꯇꯔ ꯐꯪꯉꯦ꯫ ꯌꯨꯝꯐꯝ ꯂꯩꯇꯕ ꯃꯤꯒꯤ ꯃꯁꯤ ꯌꯨꯝꯁꯨ ꯂꯩꯔꯝꯃꯦ ꯀꯣ꯫ ꯑꯗꯨꯒ ꯌꯨꯝ ꯂꯩꯔꯒꯁꯨ ꯑꯅꯥ ꯂꯥꯌꯦꯡꯁꯪꯒꯤ, ꯑꯅꯥ ꯂꯥꯌꯦꯡꯒꯤ ꯀꯩꯅꯣꯁꯦ, ꯈꯨꯗꯣꯡꯆꯥꯕꯁꯤ ꯀꯔꯝꯍꯥꯏꯅ ꯂꯧꯒꯗꯒꯦꯁꯦ ꯈꯪꯗꯕ ꯑꯩꯒꯤ ꯃꯔꯨꯑꯣꯏꯅ ꯏꯆꯟ ꯏꯆꯦ ꯈꯔ ꯑꯩ ꯉꯁꯤ ꯊꯦꯡꯅꯩ꯫ ꯑꯔꯨꯕ ꯐꯤꯕꯝꯗ ꯑꯅꯥꯕꯁꯨ ꯂꯩ, ꯑꯗꯨꯒ ꯄꯩꯁꯥꯁꯨ ꯄꯥꯏꯖꯗꯦ꯫ ꯍꯦꯜꯊ ꯀꯥꯔꯗ ꯄꯥꯏꯔꯦ, ꯄꯥꯏꯔꯒꯁꯨ ꯀꯩꯗꯧꯒꯗꯒꯦꯁꯦ ꯈꯪꯗꯕ ꯌꯥꯝ ꯂꯩ꯫ ꯑꯗꯨ ꯁꯤꯗ ꯑꯩꯅ ꯉꯁꯤ ꯑꯩꯈꯣꯏꯒꯤ ꯁꯝꯕꯩꯒꯤ ꯅꯣꯡꯄꯣꯛ ꯊꯪꯕ ꯈꯨꯟꯁꯤꯗ ꯊꯦꯡꯅꯔꯤꯕꯁꯦ ꯁꯨꯞꯅꯒꯤ, ꯀꯔꯤ ꯍꯥꯏꯒꯅꯤ, ꯑꯥꯏꯁꯕꯥꯒꯀꯤ ꯃꯇꯣꯟꯗꯨ ꯈꯛꯇꯅꯦꯕ꯫